ꯖꯦꯛꯁꯟ ꯂꯧꯋꯦ꯫ ꯀꯠ꯫ ꯖꯦꯛꯁꯟ ꯂꯧꯋꯦ꯫ ꯍꯟꯗꯔꯣ꯫ ꯑꯁ, ꯆꯪꯉ ꯂꯥꯛꯑꯣꯕ꯫ ꯁ꯭ꯋꯥꯏꯁꯤꯗ ꯃꯤ ꯉꯥꯎꯕꯤ ꯃꯥꯜꯂꯤ꯫ ꯑꯁ, ꯅꯪ ꯈꯪꯄꯣꯠꯇꯦꯍꯦ꯫ ꯅꯪ ꯂꯩꯐꯝ ꯊꯣꯛꯄ ꯁꯨꯝ ꯂꯩꯔꯣ꯫ ꯑꯣꯀꯦ, ꯀꯠ꯫ ꯅꯪ ꯈꯦꯠꯐꯝ ꯖꯒꯥꯗ ꯆꯥꯔꯣ꯫ ꯔꯣꯂꯤꯡ꯫ ꯌꯥꯔꯕ? ꯑꯣꯀꯦ, ꯑꯦꯛꯁꯟ꯫ ꯂꯥꯛꯑꯣ꯫ ꯑꯁ, ꯃꯤ ꯌꯥꯝ ꯐꯨꯅꯤꯡꯉꯤꯗ꯫ ꯍꯟꯗꯛ ꯄꯤꯛꯅꯤꯛ ꯂꯥꯛꯇꯣꯏꯗꯅ, ꯑꯗꯨꯗ ꯃꯁꯝꯗꯣ ꯄꯨꯔꯥ ꯄꯨꯔꯥ ꯐꯣꯏꯗꯠꯂ ꯂꯣꯏꯔꯦ꯫ ꯃꯁꯝ ꯇꯪꯈꯥꯏ ꯑꯃ ꯐꯣꯏꯒꯦ, ꯇꯪꯈꯥꯏ ꯑꯃ꯫ ꯅꯪꯗ꯭ꯔꯕ? ꯅꯪꯕꯨꯗꯤ ꯅꯪꯉꯤ, ꯄꯨꯡꯆꯥꯛ ꯆꯥꯏ꯫ ꯔꯣꯂꯤꯡ꯫ ꯑꯦꯛꯁꯟ ꯂꯧꯋꯦ꯫ ꯑꯁ, ꯆꯪꯉ ꯂꯥꯛꯑꯣꯕ꯫ ꯉꯁꯥꯏꯗꯤ ꯃꯤꯅ ꯎꯔꯒ ꯀꯩꯅꯣꯝ ꯈꯜꯂꯝꯃꯅꯤ꯫ ꯑꯁ, ꯅꯪ ꯈꯪꯄꯣꯠꯇꯦꯍꯦ꯫ ꯅꯪ ꯂꯩꯐꯝ ꯊꯣꯛꯄ ꯁꯨꯝ ꯂꯩꯔꯣ꯫ ꯈꯔ ꯆꯠꯊꯣꯛ ꯐꯟ ꯌꯥꯗ꯭ꯔꯦꯅꯦ꯫ ꯑꯩꯈꯣꯏ ꯒꯨꯂꯤꯚꯔꯁꯦ ꯀꯅꯥꯅꯣ ꯃꯥꯏ ꯃꯥꯟꯈ꯭ꯔꯦꯗ꯫ ꯅꯪꯒ ꯂꯩꯃꯤꯟꯅꯩꯗꯨꯅ ꯍꯦꯟꯅ ꯇꯟꯗ꯭ꯔꯣ? ꯅꯪꯁꯨ ꯉꯥꯎꯔꯛꯅꯕꯅ꯫ ꯆꯠꯂꯁꯤ ꯂꯥꯛꯑꯣ, ꯑꯩ ꯉꯥꯎꯕ ꯇꯜꯂꯦ꯫ ꯂꯥꯛꯑꯣ, ꯂꯥꯛꯑꯣ, ꯂꯥꯛꯑꯣ꯫ ꯆꯠꯈ꯭ꯔꯣ, ꯆꯠꯈ꯭ꯔꯣ꯫ ꯇꯞꯅ ꯏꯟꯁꯤꯜꯂꯣ, ꯀꯩꯅꯣꯗ, ꯁꯨꯕ꯭ꯔꯥ꯫ ꯁꯨꯕ꯭ꯔꯥ, ꯇꯞꯅ ꯏꯟꯁꯤꯜꯂꯣ꯫ ꯁꯨꯕ꯭ꯔꯥ, ꯇꯞꯅ ꯏꯟꯁꯤꯜꯂꯣ꯫ ꯂꯥꯛꯑꯦ, ꯂꯥꯛꯑꯦ꯫ ꯁꯨꯃꯥꯏꯅ ꯅꯣꯛꯄ꯫ ꯀꯩꯅꯣ, ꯂꯥꯛꯄꯒꯤ ꯇꯥꯟꯅꯕꯗꯣ꯫ ꯁꯤ ꯂꯥꯛꯄꯒꯤ ꯇꯥꯟꯅꯕꯗꯣ, ꯁꯤ ꯇꯥꯟꯅꯕꯗꯣ꯫ ꯂꯥꯛꯑꯦ꯫ ꯇꯧꯔꯤꯁꯦ ꯌꯦꯡꯉꯨꯅꯦ꯫ ꯑꯦ, ꯁꯣꯏꯗꯅꯤꯀꯣ꯫ ꯍꯧꯖꯤꯛꯀꯤꯗꯣ ꯆꯞ ꯃꯥꯟꯅ ꯇꯧꯗꯣꯏꯔꯥ? ꯆꯞ ꯃꯥꯟꯅꯩ, ꯆꯞ ꯃꯥꯟꯅꯩ꯫ ꯃꯀꯣꯛꯇꯒꯤ? ꯁꯦ꯫ ꯔꯣꯜ ꯂꯧꯒꯦꯀꯣ꯫ ꯂꯧꯁꯦ꯫ ꯑꯉꯥꯡ ꯃꯔꯤꯗꯨ ꯀꯥꯏ ꯆꯠꯈ꯭ꯔꯒꯦ ꯁꯤꯒꯤ? ꯑꯣ꯫ ꯅꯨꯄꯤ ꯃꯔꯤꯗꯣ, ꯑꯍꯨꯝꯗꯣ ꯂꯥꯛꯑꯣ꯫ ꯀꯩꯅꯣꯗꯨꯗꯤ ꯀꯥꯏ? ꯅꯨꯄꯥꯈꯩꯗꯣ꯫ ꯔꯣꯂꯤꯡ꯫ ꯑꯩꯈꯣꯏꯁꯨꯔꯣ? ꯅꯠꯇꯦ, ꯅꯨꯄꯥ ꯀꯩꯅꯣ ꯊꯦꯡꯅꯗꯥꯏꯅꯦ? ꯀꯩꯅꯣ? ꯀꯔꯤꯅꯣ? ꯌꯥꯔꯦ, ꯀꯠ, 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 ꯀꯠ꯫ ꯑꯃꯨꯛꯀ ꯂꯧꯁꯦ꯫ ꯌꯥꯏ, ꯌꯥꯏ꯫ ꯀꯃꯥꯏꯅ ꯇꯧꯔꯕ ꯈꯪꯗꯦ, ꯃꯥ ꯇꯟꯗꯅ ꯆꯥꯔꯛꯈꯤꯗ ꯆꯥꯛꯀ꯫ ꯑꯁ, ꯅꯪꯗꯣ ꯊꯣꯡꯕꯗꯤ ꯑꯗꯨꯝ ꯐꯔꯦ꯫ ꯑꯩꯈꯣꯏꯗꯤ ꯍꯋꯥꯏ ꯊꯣꯡꯉꯦ, ꯆꯥꯅꯤꯡꯗꯝ ꯂꯣꯏꯔꯦ꯫ ꯌꯥꯅꯤ꯫ ꯌꯥꯝꯃꯦ꯫ ꯑꯣꯀꯦ꯫ ꯂꯥꯛꯑꯣ꯫ ꯂꯥꯛꯑꯣ꯫ ꯅꯕꯥꯏ ꯈꯔ ꯈꯔ ꯍꯥꯏꯗꯣꯔꯛꯑꯣ, ꯃꯅꯤꯡꯗ ꯑꯅꯤꯗꯣ ꯈꯔ ꯈꯔ ꯍꯥꯏꯗꯣꯔꯛꯑꯣ, ꯃꯇꯥꯏꯗ ꯂꯣꯏ ꯈꯟꯈ꯭ꯔꯦ꯫ ꯍꯥꯏꯗꯣꯛ ꯆꯠꯂꯣ, ꯍꯥꯏꯗꯣꯛ ꯆꯠꯂꯣ꯫ ꯌꯥꯅꯤꯅ? ꯌꯥꯅꯤ, ꯌꯥꯅꯤ, ꯌꯥꯅꯤ꯫ ꯑꯣꯀꯦ꯫ ꯑꯩ ꯁꯨꯕ꯭ꯂꯥꯗ ꯌꯥꯝ ꯂꯥꯡꯈ꯭ꯔꯣ, ꯂꯥꯡꯈ꯭ꯔꯣ꯫ ꯑꯣꯀꯦ, ꯌꯥꯔꯦ꯫ ꯌꯦꯡꯉꯕꯣ ꯁꯨꯕ꯭ꯂꯥꯗ ꯃꯥꯕꯨ? ꯂꯥꯡꯈꯠꯈ꯭ꯔꯣ, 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 ꯂꯥꯡꯈꯠꯈ꯭ꯔꯣ꯫ ꯃꯕꯥꯅꯤꯗꯤ ꯈꯥꯏꯔ ꯆꯠꯈꯤꯕ ꯋꯥꯅꯤ꯫ ꯈꯥꯏꯔ ꯆꯠꯈꯤꯕ ꯋꯥꯅꯤ꯫ ꯈꯥꯏꯔ꯫ ꯌꯥꯗ꯭ꯔꯤꯀꯣ? ꯑꯣꯀꯦ, ꯂꯥꯛꯑꯣ꯫ ꯂꯥꯛꯑꯣ, ꯅꯕꯥꯅꯤ ꯀꯩꯗꯧꯔꯒꯦ? ꯌꯨꯡ ꯂꯩꯗꯨꯕꯣ? ꯂꯥꯛꯑꯣ, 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 ꯂꯥꯛꯑꯣ꯫ ꯆꯠꯂꯣ, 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 ꯆꯠꯂꯣ꯫ ꯍꯥꯏ, ꯌꯥꯝ ꯐꯖꯔꯀꯥꯟꯗ, ꯌꯥ꯫ ꯑꯣꯀꯦ, ꯁꯨꯕ꯭ꯂꯥ, ꯆꯠꯂꯣ꯫ ꯆꯠꯈ꯭ꯔꯣ, ꯅꯕꯥꯅꯤ ꯆꯠꯈ꯭ꯔꯣ꯫ ꯀꯩꯅꯣ ꯅꯪ ꯑꯗꯨꯌꯥꯝ ꯀꯟꯅ ꯆꯦꯜꯂꯛꯏꯗꯨꯅ? ꯀꯅꯥ ꯇꯥꯟꯅꯔꯛꯀꯦ? Happy birthday. ꯑꯦ, ꯅꯪꯗꯤ ꯀꯃꯥꯏꯅ ꯈꯪꯉꯤꯕ? ꯑꯩ ꯏꯁꯥꯕꯨ ꯀꯥꯎꯔꯒ꯫ Thank you. ꯆꯪꯃꯤꯟꯅꯈ꯭ꯔꯣ ꯑꯗꯨꯒ꯫ ꯀꯩ ꯍꯥꯏꯗꯣꯏꯅꯣ? ꯂꯣꯏꯔꯕ? ꯆꯪꯃꯤꯟꯅꯈ꯭ꯔꯣ꯫ ꯑꯌꯥ, ꯂꯣꯏꯔꯕꯣꯕ? ꯁꯦ, ꯑꯝꯇꯪ ꯀ꯭ꯌꯨ ꯄꯤꯔꯝꯃꯣ, ꯀ꯭ꯌꯨ ꯄꯤꯔꯝꯃꯣ, ꯃꯇꯦꯛ ꯑꯝꯇ꯫ ꯌꯦꯡꯒꯦ꯫ ꯌꯥꯔꯦ, ꯌꯥꯔꯦ, ꯑꯗꯨ ꯄꯤꯔꯛꯑꯣ ꯀꯣ꯫ ꯔꯣꯂꯤꯡ꯫ ꯋꯥꯟ, ꯇꯨ, ꯄꯤꯔꯛꯑꯣ, ꯗꯥꯏꯂꯣꯛ ꯄꯤꯔꯛꯑꯣ꯫ ꯍꯥꯏꯔꯗꯕ ꯅꯠꯇ꯭ꯔꯣ? ꯄꯤꯔꯛꯑꯣ, ꯌꯥꯔꯦ꯫ ꯀꯩ ꯅꯪ ꯄꯤꯁꯜꯂꯛꯏꯗꯨꯅ ꯑꯩꯅ ꯄꯥꯏꯗꯕꯗꯨꯅ? ꯌꯥꯕ? ꯑꯦꯛꯁꯟ꯫ Happy birthday. ꯍꯩꯃꯥ, ꯌꯥꯝ ꯅꯨꯡꯁꯤꯌꯦ, ꯑꯩ ꯏꯁꯥꯕꯨ ꯀꯥꯎꯔꯒ꯫ Thank you. ꯂꯥꯛꯑꯣ꯫ Cut, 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 cut. Cut. ꯆꯣꯞ ꯆꯣꯞ ꯂꯥꯎ꯫ ꯆꯣꯞ ꯆꯣꯞ ꯂꯥꯎ꯫ ꯈꯣꯡ ꯆꯦ ꯑꯃꯇꯪ ꯌꯦꯡꯉꯨꯅꯦ꯫ ꯑꯣꯀꯦ, ꯌꯥꯔꯦ꯫ ꯑꯣꯀꯦ, ꯑꯦꯛꯁꯟ꯫ ꯅꯃꯥꯏꯗꯨ ꯃꯣꯃꯣꯟ ꯃꯤꯅꯣꯛ ꯅꯣꯛꯑꯒ꯫ ꯀ꯭ꯂꯣꯁꯅꯤꯀꯣ꯫ ꯌꯥꯗ꯭ꯔꯦ꯫ ꯌꯥꯗꯕ꯫ ꯑꯦꯛꯁꯟ ꯂꯧꯋꯦ꯫ ꯀꯩꯅꯣ ꯃꯌꯥꯝ ꯇꯧꯔꯤꯁꯤꯕꯣ? ꯑꯩꯈꯣꯏꯗꯤ ꯂꯥꯡꯗꯤꯌꯦ꯫ ꯑꯔꯥꯡꯕ ꯃꯤꯗ ꯉꯥꯡꯉꯣ꯫ ꯀꯅꯥꯅ ꯂꯥꯡꯉꯤ, ꯀꯅꯥꯅ ꯂꯥꯡꯗꯦ ꯍꯥꯏꯕ ꯑꯩ ꯂꯣꯏ ꯈꯪꯉꯦ꯫ ꯃꯁꯤꯗ ꯑꯣꯖꯥꯅ ꯀꯝꯄ꯭ꯂꯦꯟ ꯇꯧꯔꯒꯗꯤ ꯒꯦꯠꯇ ꯑꯃꯨꯛ ꯐꯝꯖꯤꯟ ꯉꯥꯏꯔꯝꯒꯅꯤꯅꯦ꯫ Okay, cut.